ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯗꯤ ꯅꯨꯃꯤꯠꯀꯤ ꯃꯆꯥꯅꯨꯄꯤ ꯂꯧꯕ ꯁꯣꯝꯗꯨꯟ꯫ ꯐꯨꯡꯒꯥ ꯋꯥꯔꯤ ꯑꯁꯤ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯒꯅꯤ꯫ ꯍꯧꯖꯤꯛ ꯃꯌꯥꯝ ꯄꯨꯟꯅ ꯇꯥꯃꯤꯟꯅꯔꯁꯤ꯫ ꯐꯨꯡꯒꯥ ꯋꯥꯔꯤ, ꯅꯨꯃꯤꯠꯀꯤ ꯃꯆꯥꯅꯨꯄꯤ ꯂꯧꯕ ꯁꯣꯝꯗꯨꯟ꯫ ꯊꯥꯏꯅ ꯃꯃꯥꯡꯉꯩꯗ ꯂꯨꯈ꯭ꯔꯥꯕꯤ ꯑꯃꯒꯤ ꯁꯣꯝꯗꯨꯟ ꯀꯧꯕ ꯃꯆꯥꯅꯨꯄꯥ ꯑꯃ ꯂꯩꯔꯝꯃꯤ꯫ ꯃꯍꯥꯛꯅ ꯃꯇꯝ ꯑꯌꯥꯝꯕꯗ ꯆꯣꯛꯊꯕ ꯅꯥꯏꯗꯕ, ꯊꯕꯛ ꯃꯔꯥꯡ ꯀꯥꯏꯅ ꯂꯩꯕ, ꯃꯇꯝ ꯈꯨꯗꯤꯡꯃꯛꯇ ꯅꯨꯡꯉꯥꯏꯕ ꯑꯃꯁꯨꯡ ꯑꯏꯪꯕ, ꯈꯠꯅ ꯆꯩꯅꯕ ꯌꯥꯎꯗꯕ ꯃꯐꯝ ꯑꯃ ꯁꯣꯏꯗꯅ ꯂꯩꯔꯝꯒꯅꯤ ꯍꯥꯏꯅ ꯈꯜꯂꯝꯃꯤ꯫ ꯑꯗꯨꯒꯨꯝꯕ ꯃꯐꯝ ꯑꯃꯗ ꯆꯠꯂꯨꯅꯕꯒꯤꯗꯃꯛꯇ ꯃꯃꯥꯗ ꯑꯍꯥꯎꯕ ꯇꯟ ꯑꯃ ꯍꯧꯕꯤꯌꯨ ꯍꯥꯏꯅ ꯍꯥꯏꯖꯔꯝꯃꯤ꯫ ꯃꯇꯝ ꯑꯗꯨꯗ ꯃꯃꯥꯅ ꯃꯆꯥꯅꯨꯄꯥꯕꯨ ꯈꯣꯡꯗꯒꯤ ꯇꯣꯟ ꯐꯥꯎꯕ ꯌꯦꯡꯂꯒ ꯑꯁꯨꯝꯅ ꯍꯥꯏꯔꯛꯂꯝꯃꯤ, "ꯏꯃꯥꯒꯤ ꯏꯕꯨꯡꯉꯣ, ꯑꯗꯨꯒꯨꯝꯕ ꯃꯐꯝ ꯑꯗꯨꯗꯤ ꯃꯥꯂꯦꯝ ꯑꯁꯤꯗ ꯂꯩꯕ ꯍꯧꯅꯗꯦ꯫" ꯃꯃꯥꯒꯤ ꯋꯥꯗꯨ ꯇꯥꯕꯗ ꯃꯆꯥꯅꯨꯄꯥ ꯁꯣꯝꯗꯨꯟꯗꯨ ꯅꯤꯡꯕ ꯀꯥꯏꯔꯝꯃꯤ꯫ ꯃꯥꯂꯦꯝ ꯑꯁꯤꯗ ꯑꯁꯤꯒꯨꯝꯕ ꯃꯐꯝ ꯐꯪꯂꯔꯣꯏꯗ꯭ꯔꯥ ꯍꯥꯏꯗꯨꯅ ꯑꯍꯤꯡ ꯅꯨꯡꯊꯤꯜ ꯑꯅꯤꯃꯛꯇ ꯈꯟꯗꯨꯅꯇ ꯂꯩꯈꯤ꯫ ꯃꯃꯥꯅ ꯐꯅ ꯍꯥꯏꯔꯕꯁꯨ ꯑꯁꯤꯒꯨꯝꯕ ꯃꯐꯝ ꯑꯃ ꯁꯣꯏꯗꯅ ꯂꯩꯔꯝꯒꯅꯤ ꯍꯥꯏꯗꯨꯅ ꯃꯕꯨꯛꯅꯤꯡꯗ ꯊꯥꯖꯔꯝꯃꯤ꯫ ꯃꯍꯥꯛꯅ ꯑꯗꯨꯒꯨꯝꯕ ꯃꯐꯝ ꯑꯗꯨ ꯊꯤꯔꯨꯒꯦ ꯍꯥꯏꯗꯨꯅ ꯄꯨꯛꯅꯤꯡꯗ ꯆꯞ ꯌꯨꯡꯅ ꯂꯦꯞꯂꯝꯃꯤ꯫ ꯃꯍꯥꯛꯅ ꯃꯃꯥ ꯎꯍꯟꯗꯅ ꯌꯥꯝꯅ ꯍꯥꯎꯔꯕ ꯇꯟ ꯈꯔ ꯍꯧꯔꯝꯃꯤ꯫ ꯇꯟꯁꯤꯡ ꯑꯗꯨ ꯃꯍꯥꯛꯅ ꯆꯠꯀꯗꯕ ꯂꯝꯕꯤꯗ ꯂꯣꯠꯁꯤꯟꯗꯨꯅ ꯊꯝꯂꯝꯃꯤ꯫ ꯅꯣꯡꯉꯥꯜꯂꯝꯗꯥꯏꯗ ꯃꯍꯥꯛꯅ ꯃꯌꯨꯝ ꯑꯗꯨ ꯂꯣꯟꯅ ꯊꯥꯗꯣꯛꯇꯨꯅ ꯊꯣꯔꯛꯂꯝꯃꯤ꯫ ꯃꯍꯥꯛꯅ ꯑꯁꯨꯝ ꯂꯥꯛꯄꯗ ꯁꯟ ꯂꯣꯏꯕ ꯏꯃꯨꯡ ꯑꯃꯗ ꯊꯨꯡꯂꯝꯃꯤ꯫ ꯌꯨꯝꯕꯨ ꯑꯗꯨꯅ ꯃꯉꯣꯟꯗ ꯑꯁꯨꯝꯅ ꯍꯥꯏꯔꯝꯃꯤ, "ꯏꯕꯨꯡꯉꯣ, ꯅꯍꯥꯛꯀꯤ ꯍꯥꯎꯔꯕ ꯇꯟ ꯈꯔ ꯌꯥꯎꯔꯛꯄ꯭ꯔꯥ? ꯃꯗꯨ ꯌꯥꯎꯔꯛꯂꯕꯗꯤ ꯑꯩꯉꯣꯟꯗ ꯈꯤꯇ ꯄꯤꯌꯨ꯫ ꯅꯍꯥꯛꯀꯤ ꯇꯟ ꯑꯗꯨꯒ ꯑꯩꯒꯤ ꯑꯆꯧꯕ ꯁꯟ ꯂꯥꯕ ꯑꯃꯒ ꯍꯦꯛꯇ ꯑꯣꯟꯅꯁꯤ꯫" ꯌꯨꯝꯕꯨ ꯑꯗꯨꯒꯤ ꯋꯥꯍꯪꯒꯤ ꯄꯥꯎꯈꯨꯝ ꯑꯃꯠꯇ ꯄꯤꯔꯝꯗꯅ ꯁꯣꯝꯗꯨꯟ ꯌꯨꯝ ꯑꯗꯨꯗꯒꯤ ꯊꯣꯔꯛꯂꯝꯃꯤ꯫ ꯃꯍꯥꯛꯅ ꯑꯁꯨꯝ ꯂꯥꯛꯄꯅ ꯈꯨꯡꯒꯪ ꯑꯃꯗ ꯑꯃꯨꯛ ꯊꯨꯡꯂꯔꯦ꯫ ꯃꯐꯝ ꯑꯗꯨꯗ ꯁꯒꯣꯜ ꯃꯄꯨ ꯑꯃꯅ ꯇꯟ ꯈꯔ ꯄꯤꯔꯛꯎ ꯍꯥꯏꯔꯛꯈꯤ꯫ ꯃꯍꯥꯛꯅ ꯑꯁꯨꯝ ꯃꯊꯪ ꯃꯊꯪ ꯆꯠꯂꯛꯄꯗ ꯂꯩꯇ ꯂꯥꯏꯔ ꯑꯋꯥ ꯑꯅꯥ ꯅꯪꯕ ꯏꯃꯨꯡ ꯉꯥꯛꯇ ꯑꯣꯏꯅ ꯊꯦꯡꯅꯔꯝꯃꯤ꯫ ꯑꯁꯨꯝꯅ ꯃꯍꯥꯛꯅ ꯊꯣꯡ ꯂꯥꯟꯗꯨꯅ ꯈꯨꯟ ꯑꯃꯗ ꯑꯃꯨꯛ ꯂꯥꯛꯂꯝꯃꯤ꯫ ꯃꯐꯝ ꯑꯗꯨꯗ ꯅꯨꯄꯥ ꯑꯃꯅ ꯐꯝꯗꯨꯅ ꯂꯩꯕꯗꯨ ꯎꯔꯝꯃꯤ꯫ ꯅꯨꯄꯥꯗꯨꯅ ꯁꯣꯝꯗꯨꯟꯕꯨ ꯎꯔꯗꯨꯅ ꯃꯍꯥꯛꯀꯤ ꯃꯅꯥꯛꯇ ꯀꯧꯁꯤꯜꯂꯒ ꯑꯁꯨꯝꯅ ꯍꯪꯂꯛꯂꯝꯃꯤ, "ꯅꯍꯥꯛꯀꯤ ꯊꯥꯡꯒ ꯁꯤꯡꯖꯪꯒ ꯂꯩꯔꯕꯗꯤ ꯃꯐꯝ ꯑꯁꯤꯗ ꯄꯨꯔꯛꯎ꯫ ꯊꯥꯡ ꯐꯦꯡꯅꯅꯕ ꯅꯨꯡ ꯑꯁꯤꯗꯅꯦ ꯃꯌꯥ ꯐꯦꯡꯕꯤꯒꯦ꯫" ꯃꯐꯝ ꯑꯗꯨꯒꯤ ꯃꯤꯑꯣꯏꯁꯤꯡ ꯑꯗꯨ ꯊꯥꯡ ꯇꯥ ꯁꯤꯡꯖꯪꯅꯆꯤꯡꯕ ꯐꯦꯡꯕꯒꯤ ꯊꯕꯛ ꯇꯧꯔꯝꯃꯤ꯫ ꯃꯗꯨꯗꯒꯤ ꯐꯪꯂꯛꯄ ꯈꯨꯠꯁꯨꯃꯟ ꯑꯗꯨꯅ ꯃꯈꯣꯏꯒꯤ ꯆꯔꯥ ꯅꯣꯡꯈꯟꯅꯔꯝꯃꯤ꯫ ꯃꯐꯝ ꯑꯁꯤꯗ ꯂꯩꯕ ꯃꯤꯑꯣꯏꯕ ꯑꯌꯥꯝꯕ ꯃꯈꯩꯗꯤ ꯊꯕꯛ ꯀꯟꯅ ꯁꯨꯔꯝꯃꯤ꯫ ꯁꯣꯝꯗꯨꯟꯅ ꯅꯨꯡ ꯑꯗꯨꯕꯨ ꯌꯦꯡꯂꯒ ꯃꯍꯥꯛ ꯃꯊꯟꯇꯅ ꯈꯟꯖꯔꯝꯃꯤ, "ꯅꯨꯡ ꯑꯁꯤ ꯑꯩꯒꯤ ꯑꯣꯏꯔꯕꯗꯤ ꯅꯨꯃꯤꯠ ꯆꯨꯞꯄ ꯃꯤꯒꯤ ꯊꯥꯡ ꯇꯦꯟ ꯁꯤꯡꯖꯪꯅꯆꯤꯡꯕ ꯐꯦꯡꯂꯕꯗꯤ ꯁꯦꯜ ꯃꯌꯥꯝꯁꯨ ꯇꯥꯟꯕ ꯌꯥꯔꯒꯅꯤ꯫" ꯃꯍꯥꯛꯅ ꯄꯨꯔꯛꯄ ꯇꯟꯁꯤꯡ ꯑꯗꯨ ꯅꯨꯄꯥꯗꯨꯗ ꯄꯤꯗꯨꯅ ꯊꯥꯡ ꯐꯦꯡꯅꯅꯕ ꯅꯨꯡ ꯑꯗꯨꯒ ꯑꯣꯟꯅꯔꯝꯃꯤ꯫ ꯁꯣꯝꯗꯨꯟꯅ ꯃꯌꯨꯝ ꯊꯥꯗꯣꯛꯇꯨꯅ ꯆꯠꯈꯤꯕ ꯅꯨꯃꯤꯠ ꯑꯗꯨꯗꯒꯤ ꯃꯍꯥꯛꯀꯤ ꯃꯃꯥ ꯋꯥꯈꯜ ꯅꯨꯡꯉꯥꯏꯇꯕꯒ ꯆꯔꯥ ꯍꯦꯟꯕꯒ ꯃꯁꯥ ꯑꯗꯨ ꯑꯅꯥꯕ ꯑꯣꯏꯔꯝꯃꯤ꯫ ꯃꯥꯒꯤ ꯁꯦꯕꯥ ꯇꯧꯕꯤꯅꯅꯕ ꯀꯅꯥ ꯑꯃꯠꯇꯁꯨ ꯂꯩꯔꯝꯗꯦ꯫ ꯍꯩꯅꯤꯡꯕ ꯄꯨꯝꯅꯃꯛ ꯃꯥꯡꯈꯤꯔꯝꯃꯤ꯫ ꯍꯛꯆꯥꯡꯗ ꯑꯁꯣꯛ ꯑꯄꯟ ꯅꯪꯕꯗꯒꯤ ꯋꯥꯈꯜ ꯅꯨꯡꯉꯥꯏꯇꯕ ꯑꯁꯤꯅ ꯍꯦꯟꯅ ꯄꯥꯡꯒꯜ ꯁꯣꯟꯊꯍꯜꯂꯤ꯫ ꯅꯣꯡꯃ ꯃꯍꯥꯛꯅ ꯐꯃꯨꯡꯗ ꯍꯤꯞꯇꯨꯅ ꯂꯩꯔꯤꯉꯩ ꯑꯗꯨꯗ ꯃꯆꯥꯅꯨꯄꯥ ꯁꯣꯝꯗꯨꯟ ꯃꯌꯨꯝꯗ ꯍꯜꯂꯛꯂꯝꯃꯤ꯫ ꯃꯆꯥꯅꯨꯄꯥ ꯍꯜꯂꯛꯄ ꯑꯗꯨꯗ ꯃꯥꯡꯂꯨꯔꯕ ꯃꯅꯤ ꯑꯃꯨꯛ ꯍꯟꯅ ꯐꯪꯂꯛꯄꯒꯨꯝꯅꯤ꯫ ꯑꯁꯨꯛꯀꯤ ꯃꯇꯤꯛ ꯍꯔꯥꯎꯖꯔꯝꯃꯤ꯫ ꯃꯍꯥꯛꯅ ꯃꯆꯥꯗ ꯁꯣꯔ ꯐꯥꯎꯕ ꯍꯣꯟꯗꯕ ꯃꯈꯩ ꯋꯥꯍꯪ ꯀꯌꯥ ꯑꯃ ꯍꯪꯂꯛꯂꯝꯃꯤ꯫ ꯃꯆꯥꯅꯨꯄꯥꯅ ꯃꯃꯥꯗ ꯅꯨꯡ ꯑꯗꯨ ꯎꯠꯂꯗꯨꯅ ꯍꯥꯏꯔꯛꯂꯝꯃꯤ, "ꯇꯨ, ꯏꯃꯥ, ꯃꯁꯤꯒꯤ ꯅꯨꯡ ꯑꯁꯦ, ꯃꯁꯤ ꯊꯤꯕ ꯆꯠꯂꯨꯔꯤꯕꯅꯤ꯫" ꯅꯨꯡ ꯑꯗꯨ ꯎꯕꯗ ꯃꯃꯥ ꯑꯗꯨꯗꯤ ꯌꯥꯝꯅ ꯁꯥꯎꯔꯛꯂꯝꯃꯤ꯫ ꯃꯍꯥꯛꯅ ꯅꯨꯡ ꯑꯗꯨ ꯃꯆꯥꯅꯨꯄꯥꯗ ꯂꯪꯁꯤꯜꯂꯛꯂꯝꯃꯤ꯫ ꯅꯨꯡ ꯑꯗꯨꯅ ꯃꯆꯥꯅꯨꯄꯥꯒꯤ ꯃꯈꯨꯗ ꯄꯥꯜꯂꯝꯃꯤ꯫ ꯃꯈꯨꯗꯒꯤ ꯍꯪꯉꯣꯏ ꯑꯃ ꯐꯟ ꯂꯥꯎꯅ ꯆꯣꯡꯊꯣꯔꯛꯂꯝꯃꯤ꯫ ꯃꯗꯨꯗ ꯃꯃꯥ ꯑꯗꯨ ꯀꯤꯔꯗꯨꯅ, "ꯑꯦ, ꯚꯨꯠ, ꯚꯨꯠ! ꯍꯥꯠꯂꯣ ꯏꯕꯨꯡꯉꯣ, ꯍꯥꯠꯂꯣ!" ꯑꯁꯤ ꯍꯥꯏꯅ ꯍꯥꯏꯔꯗꯨꯅ ꯌꯥꯝꯅ ꯄꯥꯈꯠꯅ ꯂꯥꯎꯔꯛꯂꯝꯃꯤ꯫ ꯁꯣꯝꯗꯨꯟꯅ ꯍꯪꯉꯣꯏ ꯑꯗꯨ ꯍꯥꯠꯂꯒꯦ ꯍꯥꯏꯗꯨꯅ ꯅꯨꯡ ꯑꯗꯨ ꯄꯥꯏꯈꯠꯂꯛꯄꯗ ꯍꯪꯉꯣꯏ ꯑꯗꯨꯅ ꯑꯁꯨꯝꯅ ꯍꯥꯏꯔꯛꯂꯝꯃꯤ, "ꯑꯩꯕꯨ ꯍꯥꯠꯀꯅꯨ, ꯑꯩꯕꯨ ꯍꯥꯠꯀꯅꯨ꯫ ꯑꯩꯕꯨ ꯍꯥꯠꯂꯕꯗꯤ ꯅꯍꯥꯛ ꯑꯋꯥꯕ ꯇꯥꯒꯅꯤ꯫ ꯑꯩꯗꯤ ꯃꯐꯝ ꯑꯁꯤꯗ ꯅꯍꯥꯛꯀꯤ ꯃꯇꯦꯡ ꯄꯥꯡꯕ ꯂꯥꯛꯄꯅꯤ꯫" ꯍꯪꯉꯣꯏ ꯑꯗꯨꯅ ꯑꯁꯨꯝꯅ ꯇꯥꯏꯕꯪ ꯃꯤꯔꯣꯜꯗ ꯍꯥꯏꯔꯛꯄ ꯋꯥꯗꯨ ꯇꯥꯕꯗ ꯍꯪꯉꯣꯏ ꯍꯥꯠꯀꯦ ꯍꯥꯏꯗꯨꯅ ꯊꯥꯡꯒꯠꯂꯨꯕ ꯅꯨꯡ ꯑꯗꯨ ꯄꯥꯏꯗꯨꯅ ꯁꯣꯝꯗꯨꯟ ꯌꯥꯝꯅ ꯆꯃꯝꯅꯅ ꯉꯛꯇꯨꯅ ꯂꯩꯔꯝꯃꯤ꯫ ꯃꯃꯥ ꯑꯗꯨꯁꯨ ꯍꯪꯉꯣꯏ ꯑꯗꯨꯅ ꯇꯥꯏꯕꯪ ꯃꯤꯔꯣꯜꯗ ꯑꯁꯨꯝꯅ ꯋꯥ ꯍꯥꯏꯔꯛꯄ ꯑꯁꯤꯗ ꯑꯉꯛꯄ, ꯑꯀꯤꯕ ꯑꯃꯗꯤ ꯆꯤꯡꯅꯕ ꯄꯣꯛꯂꯝꯃꯤ꯫ ꯃꯍꯥꯛꯅ ꯈꯜꯂꯤ, "ꯃꯁꯤꯒꯤ ꯍꯪꯉꯣꯏ ꯑꯁꯦ ꯑꯁꯦꯡꯕ ꯍꯪꯉꯣꯏ ꯑꯣꯏꯔꯝꯂꯣꯏ꯫ ꯂꯥꯏ ꯑꯃꯅ ꯍꯪꯉꯣꯏꯒꯤ ꯃꯑꯣꯡ ꯃꯇꯧ ꯂꯧꯕ ꯅꯠꯇ꯭ꯔꯒ ꯀꯔꯤꯒꯨꯝꯕ ꯂꯥꯏ ꯑꯣꯏꯔꯝꯗ꯭ꯔꯒꯅ ꯐꯠꯇꯕ ꯂꯥꯏ ꯁꯣꯏꯗꯅ ꯑꯣꯏꯔꯝꯒꯅꯤ꯫" ꯃꯁꯤ ꯈꯟꯕꯗꯒꯤ ꯃꯍꯥꯛꯅ ꯃꯆꯥꯅꯨꯄꯥꯗ ꯍꯪꯉꯣꯏ ꯑꯗꯨꯕꯨ ꯍꯥꯠꯇꯅꯅꯕ ꯍꯥꯏꯔꯛꯂꯝꯃꯤ꯫ ꯍꯪꯉꯣꯏ ꯑꯗꯨꯅꯗꯤ ꯃꯐꯝ ꯑꯗꯨ ꯊꯥꯗꯣꯛꯇꯨꯅ ꯆꯠꯈꯤꯗ꯭ꯔꯤ ꯐꯥꯎꯕꯗꯤ ꯃꯈꯣꯏꯒ ꯂꯩꯃꯤꯟꯅꯕ ꯇꯥꯔꯝꯃꯤ꯫ ꯅꯣꯡꯃ ꯍꯪꯉꯣꯏ ꯑꯗꯨꯅ ꯁꯣꯝꯗꯨꯟꯒꯤ ꯃꯃꯥꯗ ꯑꯁꯨꯝꯅ ꯍꯥꯏꯔꯛꯂꯝꯃꯤ, "ꯅꯨꯃꯤꯠ ꯅꯤꯅꯤꯗꯪꯗꯤ ꯑꯩꯈꯣꯏ ꯅꯍꯥꯛꯀꯤ ꯅꯆꯥꯅꯨꯄꯥꯒ ꯑꯇꯣꯞꯄ ꯃꯐꯝ ꯑꯃꯗ ꯆꯠꯂꯨꯈꯤꯒꯦ꯫ ꯅꯆꯥꯒꯤꯗꯤ ꯀꯔꯤꯃꯠꯇ ꯅꯨꯡꯁꯥ ꯊꯤꯕꯤꯔꯨꯒꯅꯨ, ꯑꯩꯅ ꯂꯣꯏꯅ ꯐꯅꯅꯕ ꯁꯤꯟꯒꯅꯤ꯫" ꯑꯍꯜ ꯑꯣꯏꯔꯛꯂꯕꯤ ꯃꯃꯥꯒꯤ ꯃꯐꯝꯗꯗꯤ ꯅꯨꯃꯤꯠ ꯅꯤꯅꯤꯗꯪ ꯑꯣꯏꯔꯕꯁꯨ ꯅꯨꯡꯁꯤꯔꯕ ꯃꯆꯥꯅꯨꯄꯥꯒꯤ ꯃꯁꯛ ꯎꯕ ꯐꯪꯂꯣꯏꯗꯕ ꯍꯥꯏꯕꯁꯤ ꯑꯋꯥꯕ ꯑꯃꯗꯤ ꯑꯣꯏꯔꯝꯃꯤ꯫ ꯍꯪꯉꯣꯏ ꯑꯗꯨꯒꯤ ꯋꯥꯗꯨ ꯇꯥꯕꯗ ꯁꯣꯝꯗꯨꯟꯗꯨ ꯉꯛꯆꯥꯟꯅꯔꯝꯃꯤ꯫ ꯑꯗꯨꯕꯨ ꯅꯨꯃꯤꯠ ꯑꯗꯨꯗꯒꯤ ꯍꯧꯅ ꯃꯍꯥꯛꯅ ꯍꯪꯉꯣꯏ ꯑꯗꯨꯕꯨ ꯈꯪꯅꯨꯡ ꯅꯨꯡꯁꯤꯕ ꯑꯃ ꯄꯣꯛꯂꯛꯂꯝꯃꯤ꯫ ꯅꯨꯃꯤꯠ ꯈꯔꯅꯤꯗꯤ ꯍꯪꯉꯣꯏ ꯑꯗꯨꯒ ꯁꯣꯝꯗꯨꯟꯒ ꯅꯨꯡꯉꯥꯏꯅ ꯂꯩꯃꯤꯟꯅꯕ ꯑꯗꯨꯗꯗꯤ ꯃꯍꯥꯛꯀꯤ ꯃꯃꯥ ꯐꯥꯎꯕ ꯀꯥꯎꯔꯝꯃꯤ꯫ ꯍꯉꯣꯏ ꯑꯗꯨꯅ ꯃꯍꯥꯛꯀꯤ ꯁꯛꯇꯤ ꯑꯃꯒ ꯂꯣꯏꯅꯅ ꯌꯥꯝꯅ ꯍꯩꯁꯤꯡꯅ ꯆꯥꯛ ꯊꯣꯡꯕ ꯑꯗꯨ ꯎꯕꯗ ꯃꯍꯥꯛ ꯌꯥꯝꯅ ꯉꯛꯂꯝꯃꯤ꯫ ꯍꯉꯣꯏ ꯑꯗꯨꯅ ꯁꯨꯞꯅꯒꯤ ꯏꯁꯤꯡ ꯃꯔꯤꯛ ꯑꯃꯅ ꯌꯦꯔꯨꯝ ꯃꯀꯨꯗ ꯆꯥꯛ ꯊꯣꯡꯂꯝꯃꯤ꯫ ꯌꯦꯔꯨꯝ ꯃꯀꯨꯗ ꯊꯣꯡꯕ ꯆꯥꯛ ꯑꯗꯨ ꯃꯍꯥꯛꯅ ꯆꯥꯕ ꯍꯦꯟꯗꯣꯛ ꯄꯥꯊꯣꯛꯅ ꯀꯣꯟꯅꯔꯝꯃꯤ꯫ ꯃꯁꯤꯒꯤꯗꯃꯛꯇ ꯍꯉꯣꯏ ꯑꯗꯨꯅ ꯁꯣꯝꯗꯨꯟꯗ ꯑꯁꯨꯝꯅ ꯍꯥꯏꯔꯛꯂꯝꯃꯤ, "ꯏꯕꯨꯡꯉꯣ, ꯅꯍꯥꯛꯅ ꯀꯩꯗꯧꯅꯨꯡꯗꯁꯨ ꯀꯅꯥꯒꯨꯝꯕ ꯑꯃꯠꯇꯗ ꯅꯥꯄꯜ ꯇꯧꯕ ꯌꯥꯗꯦꯀꯣ꯫" ꯅꯣꯡꯃ ꯅꯨꯃꯤꯠ ꯑꯃꯗ ꯍꯉꯣꯏ ꯑꯗꯨꯅ ꯁꯣꯝꯗꯨꯟꯗ ꯑꯁꯨꯝꯅ ꯍꯥꯏꯔꯛꯂꯝꯃꯤ, "ꯅꯍꯥꯛꯅ ꯍꯌꯦꯡ ꯈꯨꯡꯒꯪ ꯑꯁꯤꯒꯤ ꯑꯍꯜ ꯂꯃꯟꯁꯤꯡ ꯑꯁꯤꯗ ꯆꯥꯛꯂꯦꯟ ꯑꯃ ꯁꯤꯟꯖꯔꯤ꯫ ꯆꯥꯛꯂꯦꯟ ꯑꯁꯤꯗ ꯌꯨꯝꯒꯤ ꯅꯨꯄꯤ ꯑꯉꯥꯡꯁꯨ ꯂꯣꯏꯅ ꯌꯥꯎꯕ ꯂꯥꯛꯄꯤꯌꯨ ꯍꯥꯏꯗꯨꯅ ꯆꯦꯄꯥꯎ ꯄꯤꯔꯨꯆꯣ꯫ ꯑꯩꯅ ꯆꯥꯅꯅꯕ ꯁꯥ ꯉꯥ, ꯃꯅꯥ ꯃꯁꯤꯡ ꯂꯣꯏꯅꯃꯛ ꯁꯤꯟ ꯂꯥꯡꯒꯅꯤ꯫" ꯁꯣꯝꯗꯨꯟꯅ ꯈꯨꯝꯂꯛꯂꯝꯃꯤ, "ꯑꯦ, ꯀꯔꯤꯒꯤꯗꯃꯛꯇ ꯃꯈꯣꯏ ꯃꯌꯥꯝꯕꯨ ꯆꯥꯛꯂꯦꯟ ꯄꯤꯖꯅꯅꯕ ꯁꯤꯜꯂꯤꯕꯅꯣ ꯍꯥꯏꯅ ꯍꯪꯂꯛꯂꯕꯗꯤ ꯑꯩꯗꯤ ꯀꯔꯤ ꯄꯥꯎꯈꯨꯝ ꯄꯤꯒꯅꯤ? ꯆꯥꯛꯂꯦꯟꯁꯤ ꯑꯩꯅ ꯃꯈꯣꯏꯗ ꯄꯤꯖꯔꯕꯗꯤ ꯃꯈꯣꯏꯅ ꯑꯩꯕꯨ ꯀꯜꯂꯛꯄ ꯌꯥꯏ꯫ ꯃꯗꯨꯒꯤꯗꯃꯛꯇꯗꯤ ꯀꯔꯤꯃꯠꯇ ꯅꯨꯡꯁꯥ ꯊꯤꯔꯨꯒꯅꯨ, ꯑꯩꯒ ꯃꯥꯌꯣꯛꯅꯒꯅꯤ꯫" ꯑꯁꯨꯝꯅ ꯍꯉꯣꯏ ꯑꯗꯨꯅ ꯆꯤꯡꯂꯦꯝꯅ ꯍꯥꯏꯔꯛꯂꯝꯃꯤ꯫ ꯁꯣꯝꯗꯨꯟꯅ ꯑꯃꯨꯛ ꯃꯈꯥ ꯇꯥꯅ ꯌꯦꯠꯄ ꯇꯧꯗ꯭ꯔꯦ꯫ ꯃꯍꯥꯛꯅ ꯌꯨꯝꯊꯣꯡ ꯈꯨꯗꯤꯡꯃꯛꯇ ꯆꯪ ꯆꯪꯗꯨꯅ ꯍꯌꯦꯡꯒꯤꯗꯃꯛꯇ ꯆꯥꯛ ꯆꯥꯛꯂꯦꯟ ꯑꯃ ꯆꯥꯕ ꯂꯥꯛꯄꯤꯌꯨ ꯍꯥꯏꯅ ꯍꯥꯏꯖꯔꯝꯃꯤ꯫ ꯃꯍꯥꯛꯅ ꯍꯥꯏꯔꯤꯕ ꯋꯥꯐꯝꯁꯤꯡ ꯑꯗꯨ ꯈꯨꯡꯒꯪ ꯑꯗꯨꯗ ꯂꯩꯔꯤꯕ ꯃꯤꯑꯣꯏꯁꯤꯡ ꯑꯗꯨꯅꯗꯤ ꯐꯥꯒꯤꯅꯤ ꯍꯥꯏꯅ ꯍꯥꯏꯔꯝꯃꯤ꯫ ꯃꯤ ꯈꯔꯅ ꯑꯁꯨꯝꯅꯁꯨ ꯍꯥꯏꯔꯛꯂꯝꯃꯤ, "ꯅꯨꯄꯥ ꯃꯆꯥ ꯑꯁꯤꯅꯕꯨ ꯆꯥꯛꯀ ꯄꯤꯖꯅꯤ ꯍꯥꯏꯗꯨꯅ ꯇꯧꯖ ꯁꯥꯖꯔꯤꯕꯁꯤꯕꯨ ꯃꯥꯒꯤ ꯆꯥꯅꯤꯡꯉꯥꯏ ꯐꯥꯎꯕ ꯂꯩꯔꯝꯃꯣꯏ꯫ ꯑꯗꯨꯒꯁꯨ ꯑꯁꯨꯛ ꯌꯥꯝꯈ꯭ꯔꯕ ꯃꯤꯌꯥꯝꯕꯨ ꯀꯝꯗꯧꯅ ꯆꯥꯛ ꯄꯤꯖꯒꯗꯧꯔꯤꯕꯅꯣ?" ꯑꯇꯣꯞꯄ ꯃꯤ ꯈꯔꯅ ꯑꯃꯨꯛ ꯈꯨꯝꯂꯛꯂꯝꯃꯤ, "ꯃꯍꯥꯛꯅ ꯀꯝꯗꯧꯅ ꯄꯤꯖꯒꯦ ꯍꯥꯏꯕꯗꯨ ꯆꯠꯂꯒ ꯌꯦꯡꯂꯨꯕ ꯍꯥꯏꯕꯗꯨꯅꯤ꯫" ꯑꯗꯨꯕꯨ ꯀꯅꯥ ꯑꯃꯠꯇꯅ ꯁꯣꯝꯗꯨꯟꯅ ꯀꯔꯤ ꯃꯔꯝꯒꯤꯗꯃꯛꯇ ꯃꯌꯥꯝꯕꯨ ꯆꯥꯛ ꯄꯤꯖꯒꯗꯧꯔꯤꯕꯅꯣ ꯍꯥꯏꯕ ꯑꯗꯨꯗꯤ ꯀꯔꯤꯁꯨ ꯈꯪꯂꯝꯗꯦ꯫ ꯃꯊꯪꯒꯤ ꯅꯨꯃꯤꯠꯇ ꯍꯥꯏꯅꯈꯤꯕꯒꯤ ꯃꯇꯨꯡ ꯏꯟꯅ ꯈꯨꯡꯒꯪ ꯑꯗꯨꯗ ꯂꯩꯔꯤꯕ ꯃꯤꯑꯣꯏ ꯄꯨꯝꯅꯃꯛ ꯆꯥꯛꯂꯦꯟ ꯑꯗꯨ ꯆꯥꯕ ꯂꯥꯛꯂꯝꯃꯤ꯫ ꯍꯉꯣꯏ ꯑꯗꯨꯅ ꯁꯣꯝꯗꯨꯟꯗ ꯌꯦꯔꯨꯝ ꯃꯀꯨꯒꯤ ꯄꯥꯇ꯭ꯔ ꯃꯔꯤꯗ ꯆꯥꯛ, ꯁꯥ ꯉꯥ ꯑꯃꯗꯤ ꯃꯅꯥ ꯃꯁꯤꯡ ꯀꯌꯥ ꯊꯣꯡꯗꯨꯅ ꯄꯤꯔꯝꯃꯤ꯫ ꯑꯗꯨꯒ ꯆꯥꯛ ꯑꯦꯟꯁꯥꯡꯁꯤꯡ ꯑꯗꯨ ꯌꯦꯜꯂꯨꯅꯕ ꯍꯥꯏꯔꯝꯃꯤ꯫ ꯑꯄꯤꯛꯄ ꯌꯦꯔꯨꯝ ꯃꯀꯨꯒꯤ ꯄꯥꯇ꯭ꯔꯁꯤꯡ ꯑꯗꯨ ꯎꯕ ꯃꯇꯝꯗ ꯃꯤ ꯄꯨꯝꯅꯃꯛꯁꯤꯡ ꯑꯗꯨ ꯄꯨꯡꯉꯛ ꯉꯛꯅꯔꯝꯃꯤ꯫ "ꯑꯦ, ꯀꯔꯤ ꯃꯇꯧꯅꯣ ꯇꯧꯔꯤꯕꯁꯤꯗꯤ?" ꯈꯔ ꯑꯃꯅ ꯃꯃꯤꯠ ꯂꯥꯎꯊꯣꯛꯇꯨꯅ ꯌꯥꯝꯅ ꯉꯛꯅ ꯌꯦꯡꯗꯨꯅ ꯂꯩꯔꯝꯃꯤ꯫ ꯁꯣꯝꯗꯨꯟꯅ ꯃꯤ ꯈꯨꯗꯤꯡꯃꯛꯀꯤ ꯆꯥꯛꯂꯨꯛ ꯊꯥꯗꯨꯅ ꯌꯦꯔꯨꯝ ꯃꯀꯨꯁꯤꯡ ꯑꯗꯨꯗꯒꯤ ꯆꯥꯛ ꯑꯦꯟꯁꯥꯡꯁꯤꯡ ꯑꯗꯨ ꯌꯦꯟꯊꯣꯛꯂꯝꯃꯤ꯫ ꯂꯥꯛꯂꯤꯕ ꯃꯤꯄꯨꯝ ꯈꯨꯗꯤꯡꯃꯛꯅ ꯇꯧꯔꯤꯕ ꯃꯑꯣꯡ ꯃꯇꯧ ꯑꯗꯨꯗ ꯄꯨꯡꯉꯛ ꯉꯛꯂꯝꯃꯤ꯫ ꯁꯣꯝꯗꯨꯟꯅ ꯌꯦꯟꯕ ꯂꯣꯏꯔꯕ ꯃꯇꯨꯡꯗ ꯑꯁꯨꯝꯅ ꯍꯥꯏꯔꯛꯂꯝꯃꯤ, "ꯑꯩꯒꯤ ꯅꯨꯡꯁꯤꯔꯕ ꯃꯔꯨꯞ ꯃꯄꯥꯡꯁꯤꯡ, ꯑꯍꯜ ꯂꯃꯟꯁꯤꯡ, ꯂꯥꯏ ꯒꯨꯔꯨ, ꯏꯆꯦ ꯏꯆꯜ ꯄꯨꯝꯅꯃꯛꯇ ꯉꯁꯤ ꯑꯩꯅ ꯆꯥꯛꯂꯦꯟ ꯑꯃ ꯁꯤꯟꯖ ꯂꯥꯡꯖꯔꯤꯕ ꯑꯁꯤ ꯈꯨꯡꯒꯪ ꯑꯁꯤꯗ ꯂꯩꯔꯤꯕ ꯃꯤ ꯄꯨꯝꯅꯃꯛ ꯑꯁꯤ ꯈꯠꯅ ꯆꯩꯅꯕ ꯑꯃꯠꯇ ꯌꯥꯎꯗꯅ ꯅꯨꯡꯁꯤ ꯆꯥꯟꯅꯅ ꯂꯩꯃꯤꯟꯅꯅꯕꯒꯤꯗꯃꯛꯇꯅꯤ꯫ ꯑꯩꯒꯤ ꯈꯨꯗꯣꯡꯆꯥꯗꯕ ꯈꯔ ꯂꯩꯕꯒꯤꯗꯃꯛ ꯃꯌꯥꯝꯗ ꯊꯣꯏꯗꯣꯛ ꯍꯦꯟꯗꯣꯛꯄ ꯃꯊꯦꯜ ꯂꯨꯀꯣꯏ ꯄꯤꯖꯕꯗꯤ ꯉꯝꯗ꯭ꯔꯦ꯫ ꯃꯌꯥꯝꯅ ꯑꯩꯕꯨ ꯉꯥꯛꯄꯤꯌꯨ꯫" ꯃꯌꯥꯝꯁꯤꯡ ꯑꯗꯨ ꯆꯥꯕꯔꯣꯝꯗ ꯑꯃꯨꯛ ꯄꯨꯛꯅꯤꯡ ꯆꯪꯈꯤꯔꯝꯃꯤ꯫ ꯃꯥꯒꯤ ꯋꯥ ꯑꯗꯨ ꯃꯈꯥ ꯇꯥꯅ ꯇꯥꯕꯒꯤ ꯃꯇꯝ ꯂꯩꯔꯝꯗꯦ꯫ ꯃꯌꯥꯝꯒꯤ ꯆꯥꯛ ꯑꯦꯟꯁꯥꯡ ꯌꯦꯟꯕ ꯂꯣꯏꯈ꯭ꯔꯕ ꯑꯗꯨ ꯐꯥꯎꯕꯗ ꯌꯦꯔꯨꯝ ꯃꯀꯨꯗ ꯌꯥꯎꯔꯤꯕ ꯆꯥꯛ ꯑꯦꯟꯁꯥꯡꯁꯤꯡ ꯑꯗꯨꯗꯤ ꯃꯌꯦꯡ ꯀꯔꯤꯁꯨ ꯇꯥꯕ ꯇꯧꯔꯝꯗꯦ꯫ ꯃꯇꯧ ꯑꯗꯨ ꯎꯕꯗ ꯃꯤꯌꯥꯝꯁꯤꯡ ꯑꯗꯨꯗꯤ ꯄꯨꯡꯉꯛ ꯉꯛꯅꯔꯝꯃꯤ꯫ ꯃꯊꯦꯜ ꯂꯨꯀꯣꯏꯁꯤꯡ ꯑꯗꯨ ꯆꯥꯕ ꯊꯛꯄ ꯂꯣꯏꯔꯕ ꯃꯇꯨꯡꯗ, ꯑꯉꯛꯄ ꯊꯧꯑꯣꯡ ꯑꯗꯨꯒꯤ ꯃꯇꯥꯡꯗ ꯈꯨꯡꯒꯪ ꯑꯗꯨꯒꯤ ꯑꯍꯜ ꯑꯣꯏꯔꯕ ꯅꯨꯄꯥ ꯑꯃꯅ ꯁꯣꯝꯗꯨꯟꯗ ꯑꯁꯨꯝꯅ ꯍꯪꯂꯛꯂꯝꯃꯤ, "ꯅꯍꯥꯛꯄꯨ ꯀꯅꯥꯅꯣ? ꯏꯁꯣꯔꯅ ꯁꯥꯏꯑꯣꯜꯂꯛꯄꯔꯥ? ꯑꯁꯤꯒꯨꯝꯕ ꯑꯉꯛꯄ ꯊꯧꯑꯣꯡ ꯑꯁꯤꯗꯤ ꯃꯥꯂꯦꯝ ꯑꯁꯤꯗ ꯂꯩꯔꯤꯕ ꯇꯥꯏꯕꯪ ꯃꯤꯑꯣꯏꯕ ꯑꯃꯠꯇꯅꯁꯨ ꯄꯥꯡꯊꯣꯛꯄ ꯉꯝꯂꯣꯏꯗꯣ꯫" ꯁꯣꯝꯗꯨꯟꯅ ꯄꯥꯎꯈꯨꯝ ꯄꯤꯔꯛꯂꯝꯃꯤ, "ꯑꯩ ꯂꯥꯏ ꯅꯠꯇꯦ, ꯅꯈꯣꯏꯒꯨꯝꯕ ꯇꯥꯏꯕꯪ ꯃꯤꯑꯣꯏꯕꯅꯤ꯫ ꯑꯩꯅ ꯂꯥꯏ ꯑꯣꯏꯔꯕꯗꯤ ꯑꯁꯤꯒꯨꯝꯕ ꯇꯥꯏꯕꯪꯄꯥꯜ ꯑꯁꯤꯗꯤ ꯑꯋꯥ ꯑꯅꯥ ꯀꯌꯥꯁꯤꯡ ꯑꯁꯤꯒꯤ ꯃꯔꯛꯇ ꯑꯩ ꯂꯩꯕꯁꯨ ꯌꯥꯔꯣꯏ꯫ ꯑꯩ ꯂꯥꯏꯁꯨ ꯅꯠꯇꯦ, ꯑꯗꯨꯒ ꯂꯥꯏꯒꯤ ꯁꯛꯇꯤ ꯆꯦꯟꯕ ꯅꯨꯄꯥꯗꯨꯁꯨ ꯑꯩ ꯅꯠꯇꯦ꯫" ꯑꯗꯨꯕꯨ ꯃꯤꯁꯤꯡ ꯑꯗꯨꯅꯗꯤ ꯁꯣꯝꯗꯨꯟꯅ ꯍꯥꯏꯔꯤꯕ ꯑꯗꯨ ꯊꯥꯖꯕ ꯀꯔꯤꯁꯨ ꯉꯝꯂꯝꯗꯦ꯫ ꯃꯍꯥꯛ ꯁꯣꯏꯗꯅꯃꯛꯀꯤ ꯂꯥꯏ ꯑꯣꯏꯔꯝꯒꯅꯤ ꯍꯥꯏꯅ ꯈꯜꯂꯝꯃꯤ꯫ ꯑꯁꯨꯝꯅ ꯃꯇꯝ ꯑꯁꯨꯝ ꯑꯁꯨꯝ ꯍꯧꯈꯤꯕꯅ ꯍꯧꯖꯤꯛꯇꯤ ꯁꯣꯝꯗꯨꯟꯁꯨ ꯄꯥꯈꯪ ꯃꯄꯨꯡ ꯃꯔꯩ ꯐꯥꯔꯛꯂꯕꯗ ꯍꯉꯣꯏ ꯑꯗꯨꯅ ꯁꯣꯝꯗꯨꯟꯕꯨ ꯂꯨꯍꯣꯡꯕꯤꯔꯒꯦ ꯍꯥꯏꯅ ꯈꯜꯂꯝꯃꯤ꯫ ꯍꯧꯖꯤꯛꯇꯤ ꯁꯣꯝꯗꯨꯟ ꯏꯅꯥꯛ ꯀꯩꯔꯥꯛ ꯈꯨꯟꯕ ꯃꯤꯁꯛ ꯑꯃ ꯑꯣꯏꯔꯦ꯫ ꯃꯍꯥꯛꯀꯤ ꯁꯟ, ꯁꯒꯣꯜ ꯑꯃꯗꯤ ꯃꯔꯟ ꯃꯊꯨꯝ ꯀꯌꯥꯃꯔꯨꯝ ꯂꯩꯔꯝꯃꯤ꯫ ꯍꯉꯣꯏ ꯑꯗꯨꯅ ꯁꯣꯝꯗꯨꯟꯗ ꯑꯁꯨꯝꯅ ꯍꯥꯏꯔꯛꯂꯝꯃꯤ, "ꯏꯕꯨꯡꯉꯣ, ꯅꯍꯥꯛ ꯅꯨꯃꯤꯠ ꯀꯧꯕ ꯂꯥꯏ ꯑꯗꯨꯒꯤ ꯃꯆꯥꯅꯨꯄꯤ ꯇꯔꯦꯠ ꯁꯨꯕꯤ ꯌꯥꯡꯃꯨ ꯂꯥꯏꯖꯝ ꯑꯗꯨꯒ ꯂꯨꯍꯣꯡꯅꯕ ꯇꯧꯔꯁꯤ꯫" ꯃꯇꯝ ꯑꯗꯨꯗ ꯁꯣꯝꯗꯨꯟꯅ ꯍꯥꯏꯔꯛꯂꯝꯃꯤ, "ꯑꯦ, ꯀꯔꯝꯅ ꯂꯥꯏꯔꯦꯝꯕꯤ ꯑꯗꯨꯕꯨ ꯑꯩꯒꯤ ꯅꯨꯄꯤ ꯑꯣꯏꯅ ꯑꯣꯏꯒꯗꯒꯦ? ꯑꯗꯨꯅ ꯑꯩ ꯂꯨꯍꯣꯡꯕꯗꯨ ꯑꯩ ꯉꯝꯂꯣꯏ꯫" ꯍꯉꯣꯏ ꯑꯗꯨꯅ ꯃꯈꯥ ꯇꯥꯅ ꯍꯥꯏꯔꯛꯂꯝꯃꯤ, "ꯅꯨꯡꯉꯥꯏꯅ ꯍꯤꯡꯕ ꯄꯥꯝꯂꯕꯗꯤ ꯑꯩꯅ ꯍꯥꯏꯔꯤꯕ ꯋꯥꯐꯝ ꯑꯁꯤ ꯅꯍꯥꯛꯅ ꯌꯥꯒꯗꯕꯅꯤ꯫ ꯃꯗꯨ ꯅꯠꯇ꯭ꯔꯕꯗꯤ ꯅꯄꯨꯟꯁꯤ ꯆꯨꯞꯄ ꯑꯋꯥꯕ ꯈꯨꯗꯣꯡꯊꯤꯕ ꯅꯪꯒꯅꯤ꯫" ꯁꯣꯝꯗꯨꯟꯅ ꯃꯥꯒꯤ ꯇꯨꯡꯒꯤ ꯄꯨꯟꯁꯤꯗ ꯑꯋꯥꯕ ꯈꯨꯗꯣꯡꯊꯤꯕ ꯇꯥꯕ ꯅꯪꯒꯅꯤ ꯍꯥꯏꯕ ꯑꯗꯨꯗꯗꯤ ꯃꯍꯥꯛ ꯀꯤꯔꯗꯨꯅ ꯍꯉꯣꯏ ꯑꯗꯨꯅ ꯍꯥꯏꯔꯤꯕ ꯋꯥꯐꯝ ꯑꯗꯨꯗ ꯌꯥꯕ ꯇꯥꯔꯝꯃꯤ꯫ ꯍꯉꯣꯏꯅ ꯁꯣꯝꯗꯨꯟꯒ ꯂꯣꯏꯅꯅ ꯅꯨꯃꯤꯠꯀꯤ ꯀꯣꯅꯨꯡꯗ ꯆꯠꯂꯝꯃꯤ꯫ ꯁꯣꯝꯗꯨꯟꯕꯨ ꯃꯐꯝ ꯑꯃꯗ ꯊꯝꯂꯝꯂꯒ ꯅꯨꯡꯁꯥ ꯃꯉꯥꯜꯒꯤ ꯗꯣꯂꯥꯏ ꯑꯃ ꯇꯣꯡꯗꯨꯅ ꯍꯉꯣꯏ ꯑꯗꯨꯅ ꯅꯨꯃꯤꯠꯀꯤ ꯀꯣꯅꯨꯡ ꯇꯝꯅ ꯆꯠꯈꯤꯔꯝꯃꯤ꯫ ꯍꯉꯣꯏ ꯑꯗꯨꯅ ꯀꯣꯅꯨꯡꯗ ꯌꯧꯔꯕꯗ ꯀꯣꯅꯨꯡꯒꯤ ꯁꯤꯔꯤ ꯀꯥꯈꯠꯐꯝ ꯑꯗꯨꯗ ꯃꯁꯥꯗꯨ ꯂꯣꯠꯇꯨꯅ ꯌꯥꯡꯃꯨ ꯂꯥꯏꯖꯝ ꯍꯥꯏꯗꯨꯅ ꯑꯍꯨꯝꯂꯛ ꯀꯧꯔꯝꯃꯤ꯫ ꯃꯄꯥꯟꯗꯒꯤ ꯀꯅꯥꯒꯨꯝꯕ ꯑꯃꯅ ꯀꯧꯔꯛꯄꯒꯤ ꯃꯈꯣꯜ ꯑꯗꯨ ꯇꯥꯕꯗ ꯅꯨꯃꯤꯠ ꯂꯥꯏ ꯑꯗꯨꯅ ꯃꯆꯥꯅꯨꯄꯤ ꯑꯍꯟꯗ ꯑꯁꯨꯝꯅ ꯍꯥꯏꯔꯛꯂꯝꯃꯤ, "ꯃꯄꯥꯟꯗ ꯀꯧꯔꯤꯕꯁꯤ ꯀꯅꯥ ꯑꯣꯏꯔꯕꯅꯣ? ꯏꯄꯥꯒꯤ ꯏꯕꯦꯝꯃ, ꯅꯍꯥꯛ ꯆꯠꯂꯨ, ꯑꯃꯨꯛꯇ ꯌꯦꯡꯂꯨꯆꯣ꯫" ꯃꯄꯥ ꯅꯨꯃꯤꯠꯀꯤ ꯌꯥꯊꯪꯒꯤ ꯃꯇꯨꯡ ꯏꯟꯅ ꯃꯆꯥꯅꯨꯄꯤ ꯑꯍꯟ ꯑꯗꯨꯅ ꯃꯄꯥꯟꯗ ꯊꯣꯔꯛꯇꯨꯅ ꯌꯦꯡꯂꯨꯕ ꯃꯇꯝꯗꯗꯤ ꯀꯅꯥꯁꯨ ꯂꯩꯕ ꯎꯔꯝꯗꯦ꯫ ꯃꯗꯨꯗꯒꯤ ꯏꯃꯨꯡꯗ ꯃꯍꯥꯛ ꯆꯪꯂꯛꯂꯝꯃꯤ꯫ ꯃꯍꯥꯛꯅ ꯆꯪꯈꯤꯕꯒ ꯍꯥꯟꯅꯒꯤ ꯈꯣꯟꯖꯦꯜꯗ ꯑꯃꯨꯛꯀꯁꯨ ꯀꯧꯔꯛꯈꯤ꯫ ꯃꯊꯪꯗ ꯑꯅꯤꯁꯨꯕꯤ ꯃꯆꯥꯅꯨꯄꯤꯗꯨ ꯑꯃꯨꯛ ꯃꯄꯥꯟꯗ ꯊꯣꯔꯛꯂꯝꯃꯤ꯫ ꯑꯗꯨꯕꯨ ꯃꯍꯥꯛꯁꯨ ꯃꯄꯥꯟꯗ ꯀꯅꯥ ꯑꯃꯠꯇ ꯂꯩꯇꯦ ꯍꯥꯏꯗꯨꯅ ꯆꯪꯂꯛꯂꯝꯃꯤ꯫ ꯑꯁꯨꯝꯅ ꯃꯊꯪ ꯃꯊꯪ ꯌꯦꯡꯍꯜꯂꯕ ꯃꯇꯨꯡꯗ ꯏꯇꯣꯟ ꯇꯣꯟꯕꯤ ꯃꯆꯥꯅꯨꯄꯤ ꯌꯥꯡꯃꯨ ꯂꯥꯏꯖꯝ ꯑꯗꯨ ꯃꯄꯥꯟꯗ ꯊꯣꯔꯛꯈꯤ꯫ ꯃꯍꯥꯛꯅ ꯊꯣꯔꯛꯄ ꯃꯇꯝꯗ ꯍꯉꯣꯏ ꯑꯗꯨꯅ ꯏꯈꯪ ꯈꯪꯍꯧꯗꯅ ꯃꯉꯣꯟ ꯇꯝꯅ ꯆꯣꯡꯁꯤꯜꯂꯛꯂꯝꯃꯤ꯫ ꯑꯗꯨꯒ ꯑꯁꯨꯝꯅ ꯍꯥꯏꯔꯛꯂꯝꯃꯤ, "ꯅꯍꯥꯛ ꯑꯩꯒ ꯂꯣꯏꯅꯅ ꯃꯥꯂꯦꯝ ꯂꯩꯗ ꯆꯠꯁꯤ꯫ ꯅꯍꯥꯛ ꯑꯩꯒꯤ ꯏꯃꯧ ꯅꯨꯄꯤ ꯑꯣꯏꯖꯔꯒꯦ꯫" ꯃꯗꯨ ꯇꯥꯕꯗ ꯌꯥꯡꯃꯨ ꯂꯥꯏꯖꯝꯅ ꯁꯥꯎꯔꯥꯡꯅꯅ ꯈꯨꯝꯂꯛꯂꯝꯃꯤ, "ꯑꯩꯕꯨ ꯅꯍꯥꯛꯀꯤ ꯅꯆꯥꯅꯨꯄꯥ ꯍꯉꯣꯏꯒ ꯂꯨꯍꯣꯡꯕ? ꯃꯗꯨ ꯑꯣꯏꯊꯣꯛꯇꯕꯅꯤ꯫ ꯅꯈꯣꯏꯒꯤ ꯍꯉꯣꯏꯒꯤ ꯀꯥꯡꯂꯨꯞꯇ ꯅꯃꯧ ꯅꯨꯄꯤ ꯑꯃꯠꯇ ꯊꯤꯕ ꯐꯪꯗ꯭ꯔꯕꯔꯥ? ꯅꯍꯥꯛꯅ ꯑꯩꯕꯨ ꯏꯀꯥꯏꯕ ꯄꯤꯔꯤꯕ ꯀꯔꯤꯒꯤꯅꯣ?" ꯌꯥꯡꯃꯨ ꯂꯥꯏꯖꯝꯅ ꯂꯨꯍꯣꯡꯕ ꯑꯗꯨꯗ ꯌꯥꯗꯦ ꯍꯥꯏꯕꯗꯒꯤ ꯍꯉꯣꯏ ꯑꯗꯨ ꯀꯞꯂꯝꯃꯤ꯫ ꯍꯉꯣꯏ ꯑꯗꯨꯅ ꯀꯞꯄꯒꯤ ꯄꯤ ꯑꯗꯨꯅ ꯅꯣꯡ ꯑꯣꯏꯅ ꯆꯨꯊꯔꯛꯂꯝꯃꯤ꯫ ꯅꯣꯡꯗꯨ ꯑꯁꯨꯛꯀꯤ ꯃꯇꯤꯛ ꯀꯟꯅ ꯂꯦꯞꯄ ꯂꯩꯇꯅ ꯆꯨꯃꯟꯈꯤꯕꯅ ꯃꯥꯂꯦꯝ ꯂꯩꯗ ꯏꯁꯤꯡ ꯏꯆꯥꯎ ꯊꯣꯛꯂꯝꯃꯤ꯫ ꯃꯥꯂꯦꯝ ꯂꯩꯗ ꯂꯩꯔꯤꯕ ꯊꯋꯥꯏ ꯄꯥꯟꯕ ꯄꯨꯝꯅꯃꯛ ꯏꯁꯤꯡ ꯏꯆꯥꯎ ꯑꯗꯨꯅ ꯑꯋꯥꯕ ꯅꯪꯂꯝꯃꯤ꯫ ꯃꯗꯨ ꯎꯕꯗ ꯌꯥꯡꯃꯨ ꯂꯥꯏꯖꯝꯗꯨ ꯑꯀꯤꯕ ꯑꯃ ꯐꯥꯎꯔꯝꯃꯤ꯫ "ꯏꯁ, ꯀꯔꯤ ꯃꯇꯧ ꯀꯧꯕꯒꯦ ꯁꯤꯗꯤ? ꯍꯉꯣꯏ ꯑꯁꯤꯅ ꯂꯨꯍꯣꯡꯕꯒꯤ ꯋꯥꯐꯝ ꯑꯁꯤꯗ ꯑꯩꯍꯥꯛꯅ ꯀꯔꯤꯒꯨꯝꯕ ꯌꯥꯗꯕ ꯊꯣꯛꯂꯕꯗꯤ ꯃꯥꯂꯦꯝꯗ ꯂꯩꯔꯤꯕ ꯊꯋꯥꯏ ꯄꯥꯟꯕ ꯀꯌꯥꯗꯤ ꯑꯩꯒꯤ ꯃꯔꯝꯗꯒꯤ ꯑꯋꯥꯕ ꯁꯣꯏꯗꯅ ꯃꯥꯌꯣꯛꯅꯔꯒꯅꯤ꯫" ꯑꯁꯤ ꯈꯟꯗꯨꯅ ꯌꯥꯡꯃꯨ ꯂꯥꯏꯖꯝ ꯑꯀꯤꯕ ꯑꯃꯗꯤ ꯊꯋꯥꯏ ꯋꯥꯕ ꯍꯧꯔꯛꯂꯝꯃꯤ꯫ ꯃꯗꯨꯒꯤ ꯄꯥꯞꯇꯨ ꯃꯍꯥꯛꯅ ꯄꯨꯔꯒꯅꯤ꯫ ꯃꯁꯤ ꯈꯟꯕꯗꯒꯤ ꯃꯍꯥꯛꯅ ꯑꯁꯨꯝꯅ ꯍꯉꯣꯏꯗ ꯍꯥꯏꯔꯛꯂꯝꯃꯤ, "ꯍꯦ ꯍꯉꯣꯏ, ꯅꯍꯥꯛꯅ ꯍꯥꯏꯔꯤꯕ ꯋꯥꯐꯝ ꯑꯗꯣ ꯑꯩ ꯏꯁꯥꯅ ꯌꯥꯖꯔꯒꯦ꯫ ꯅꯍꯥꯛ ꯀꯞꯄꯗꯨ ꯑꯃꯨꯛꯇ ꯇꯣꯛꯄꯤꯌꯨ꯫" ꯃꯗꯨꯗꯒꯤ ꯌꯥꯡꯃꯨ ꯂꯥꯏꯖꯝꯒꯤ ꯋꯥꯐꯝ ꯑꯗꯨ ꯇꯥꯕꯗ ꯍꯉꯣꯏ ꯑꯗꯨꯁꯨ ꯀꯞꯄ ꯇꯣꯛꯂꯝꯃꯤ꯫ ꯀꯞꯄ ꯍꯦꯛ ꯇꯣꯛꯄꯒ ꯅꯣꯡ ꯑꯗꯨ ꯂꯦꯞꯈꯤꯔꯝꯃꯤ꯫ ꯃꯍꯧꯁꯥꯒꯤ ꯍꯥꯟꯅꯒꯤ ꯐꯤꯕꯝ ꯑꯗꯨꯗ ꯍꯟꯖꯤꯜꯂꯛꯂꯝꯃꯤ꯫ ꯏꯁꯤꯡ ꯏꯆꯥꯎꯁꯨ ꯂꯦꯞꯈ꯭ꯔꯦ꯫ ꯃꯗꯨ ꯎꯕꯗ ꯌꯥꯡꯃꯨ ꯂꯥꯏꯖꯝ ꯑꯗꯨ ꯃꯄꯨꯛꯅꯤꯡ ꯑꯃꯨꯛ ꯍꯣꯡꯂꯛꯂꯗꯨꯅ ꯂꯨꯍꯣꯡꯕ ꯑꯗꯨ ꯉꯝꯂꯔꯣꯏ ꯍꯥꯏꯅ ꯍꯥꯏꯔꯛꯂꯝꯃꯤ꯫ ꯍꯉꯣꯏ ꯑꯗꯨꯅ ꯑꯃꯨꯛꯁꯨ ꯈꯣꯡꯕ ꯍꯧꯔꯛꯂꯝꯃꯤ꯫ ꯏꯈꯪ ꯈꯪꯍꯧꯗꯅ ꯃꯥꯏꯀꯩ ꯄꯨꯝꯅꯃꯛꯇ ꯑꯀꯤꯕ ꯐꯪꯂꯕ ꯅꯣꯡꯂꯩ ꯅꯨꯡꯁꯤꯠ ꯁꯤꯠꯂꯛꯂꯝꯃꯤ꯫ ꯅꯣꯡꯂꯩ ꯅꯨꯡꯁꯤꯠ ꯑꯗꯨꯅ ꯑꯁꯨꯛꯀꯤ ꯃꯇꯤꯛ ꯀꯟꯃꯟꯈꯤꯕꯅ ꯅꯨꯃꯤꯠ ꯐꯥꯎꯕ ꯄꯣꯊꯥꯐꯝ ꯈꯪꯂꯝꯗꯦ꯫ ꯀꯣꯅꯨꯡ ꯑꯗꯨ ꯐꯥꯎꯕ ꯅꯣꯡꯂꯩ ꯅꯨꯡꯁꯤꯠ ꯑꯗꯨꯅ ꯅꯤꯛꯍꯜꯂꯝꯃꯤ꯫ ꯃꯃꯥꯡꯒꯤ ꯑꯗꯨꯒꯨꯝꯅ ꯃꯥꯂꯦꯝ ꯂꯩꯗ ꯑꯀꯤꯕ ꯊꯧꯗꯣꯛ ꯑꯃ ꯊꯣꯛꯂꯝꯃꯤ꯫ ꯃꯗꯨ ꯎꯕꯗ ꯌꯥꯡꯃꯨ ꯂꯥꯏꯖꯝ ꯑꯗꯨ ꯑꯃꯨꯛꯀ ꯍꯦꯟꯅ ꯑꯀꯤꯕ ꯐꯥꯎꯔꯛꯂꯝꯃꯤ꯫ ꯃꯍꯥꯛꯅ ꯃꯄꯨꯛꯅꯤꯡ ꯍꯣꯡꯂꯗꯨꯅ ꯍꯥꯏꯔꯛꯂꯝꯃꯤ, "ꯅꯍꯥꯛꯅ ꯍꯥꯏꯔꯤꯕ ꯋꯥꯐꯝ ꯑꯗꯣ ꯍꯟꯗꯛꯇꯤ ꯑꯩ ꯇꯁꯦꯡꯅ ꯏꯁꯥꯅ ꯌꯥꯖꯔꯦ, ꯈꯣꯡꯗꯣꯏꯔꯁꯤ꯫" ꯃꯗꯨꯗꯒꯤ ꯅꯣꯡꯂꯩ ꯅꯨꯡꯁꯤꯠꯇꯨ ꯏꯈꯪ ꯈꯪꯍꯧꯗꯅ ꯂꯦꯞꯈꯤꯔꯝꯃꯤ꯫ ꯃꯍꯧꯁꯥꯒꯤ ꯐꯤꯕꯝ ꯑꯗꯨꯗ ꯑꯃꯨꯛ ꯆꯞ ꯃꯥꯟꯅꯅ ꯍꯟꯖꯤꯟꯈꯤꯔꯝꯃꯤ꯫ ꯌꯪꯃꯨ ꯂꯥꯏꯖꯝꯅ ꯍꯉꯣꯏ ꯑꯗꯨꯒ ꯂꯣꯏꯅꯅ ꯃꯄꯥ ꯅꯨꯃꯤꯠꯀꯤ ꯃꯅꯥꯛꯇ ꯂꯥꯛꯂꯝꯃꯤ꯫ ꯅꯨꯃꯤꯠ ꯅꯤꯡꯊꯧ ꯑꯗꯨꯅ ꯍꯉꯣꯏ ꯑꯗꯨ ꯂꯥꯛꯄ ꯎꯕꯗ ꯃꯍꯥꯛꯀꯤ ꯐꯝꯕꯥꯜ ꯑꯗꯨꯗꯒꯤ ꯀꯨꯝꯊꯔꯛꯇꯨꯅ ꯍꯥꯏꯔꯛꯂꯝꯃꯤ, "ꯑꯩꯈꯣꯏꯗ ꯂꯥꯛꯏ ꯍꯥꯏꯕ ꯀꯔꯤꯃꯠꯇ ꯈꯪꯍꯜꯂꯛꯇ꯭ꯔꯤꯕ ꯀꯔꯤꯒꯤꯅꯣ? ꯉꯁꯤꯒꯤ ꯑꯀꯟꯕ ꯅꯣꯡ ꯅꯣꯡꯂꯩ ꯅꯨꯡꯁꯤꯠꯇꯨ ꯅꯍꯥꯛꯅ ꯇꯧꯍꯟꯕꯅꯤ ꯍꯥꯏꯕ ꯑꯩꯁꯨ ꯂꯣꯏꯅ ꯈꯪꯉꯤ꯫ ꯍꯧꯖꯤꯛꯇꯤ ꯍꯥꯏꯕꯤꯔꯣ, ꯑꯩꯒꯤ ꯏꯅꯥꯛꯇ ꯂꯦꯡꯕꯤꯔꯛꯄꯒꯤ ꯃꯔꯝꯗꯣ꯫" ꯍꯉꯣꯏꯅ ꯈꯨꯝꯂꯛꯂꯝꯃꯤ, "ꯅꯍꯥꯛꯀꯤ ꯅꯆꯥꯅꯨꯄꯤ ꯌꯪꯃꯨ ꯂꯥꯏꯖꯝꯁꯤ ꯃꯥꯂꯦꯝ ꯂꯩꯗ ꯄꯨꯔꯒ ꯃꯁꯥ ꯐꯕ ꯅꯍꯥ ꯑꯃꯗ ꯂꯨꯍꯣꯡꯂꯒꯦ꯫ ꯃꯍꯥꯛ ꯃꯁꯥꯁꯨ ꯌꯥꯔꯕꯅꯤ꯫" ꯅꯨꯃꯤꯠꯅ ꯍꯉꯣꯏꯕꯨ ꯃꯁꯛ ꯃꯨꯟꯅ ꯈꯪꯉꯤ, ꯃꯔꯝꯗꯤ ꯃꯍꯥꯛ ꯃꯁꯥꯃꯛ ꯍꯉꯣꯏ ꯑꯁꯤꯅ ꯁꯦꯝꯕꯤꯔꯛꯄꯅꯤ꯫ ꯃꯍꯥꯛꯅ ꯃꯥꯂꯦꯝ ꯂꯩꯗ ꯅꯠꯇ꯭ꯔꯒ ꯂꯥꯏꯔꯝꯂꯦꯟꯗ ꯀꯔꯤꯒꯨꯝꯕ ꯑꯃꯇꯪ ꯇꯧꯒꯦ ꯍꯥꯏꯅ ꯅꯤꯡꯈꯤꯕꯗ ꯇꯧꯗꯕ ꯉꯝꯂꯣꯏ꯫ ꯑꯗꯨꯅ ꯃꯍꯥꯛꯅ ꯐꯅ ꯌꯥꯗꯦ ꯍꯥꯏꯔꯕꯁꯨ ꯀꯔꯤꯃꯠꯇ ꯀꯥꯟꯅꯔꯣꯏ꯫ ꯍꯉꯣꯏꯅ ꯁꯣꯝꯗꯨꯟꯕꯨ ꯉꯥꯏꯗꯨꯅ ꯂꯩꯔꯝꯃꯨ ꯍꯥꯏꯗꯨꯅ ꯊꯝꯂꯝꯕ ꯑꯗꯨꯗ ꯁꯣꯝꯗꯨꯟꯗꯨ ꯑꯀꯤꯕ ꯐꯥꯎꯔꯛꯂꯝꯃꯤ꯫ ꯃꯊꯪꯒꯤ ꯅꯨꯃꯤꯠꯇ ꯃꯍꯥꯛꯅ ꯇꯨꯝꯂꯨꯔꯒ ꯍꯧꯒꯠꯂꯛꯄ ꯃꯇꯝ ꯑꯗꯨꯗꯗꯤ ꯃꯍꯥꯛꯅ ꯇꯨꯝꯂꯤꯕ ꯐꯃꯨꯡ ꯑꯗꯨ ꯁꯅꯥꯒꯤ ꯐꯃꯨꯡ ꯑꯍꯥꯏꯕꯤ ꯑꯃ ꯑꯣꯜꯂꯒ ꯂꯩꯔꯝꯃꯤ꯫ ꯃꯍꯥꯛꯀꯤ ꯃꯅꯥꯛꯇ ꯐꯤꯖꯦꯠ ꯂꯩꯇꯦꯡ ꯀꯌꯥꯅ ꯃꯄꯨꯡ ꯐꯥꯅ ꯐꯤꯖꯣꯜ ꯐꯖꯅ ꯁꯦꯠꯂꯕ ꯅꯍꯥ ꯄꯥꯈꯪ ꯑꯃꯗꯤ ꯅꯨꯄꯤꯁꯤꯡꯅ ꯏꯀꯣꯏ ꯀꯣꯏꯁꯤꯟꯗꯨꯅ ꯂꯩꯔꯝꯃꯤ꯫ ꯇꯧꯔꯤꯕ ꯄꯨꯝꯅꯃꯛꯁꯤꯡ ꯑꯗꯨ ꯍꯉꯣꯏ ꯑꯗꯨꯅ ꯇꯧꯔꯤꯕꯅꯤ ꯍꯥꯏꯕ ꯃꯍꯥꯛꯅ ꯈꯪꯂꯝꯗꯦ꯫ ꯃꯍꯥꯛꯅ ꯍꯧꯒꯠꯂꯛꯄ ꯃꯇꯝꯗ ꯑꯁꯨꯛꯀꯤ ꯃꯇꯤꯛ ꯉꯛꯂꯝꯃꯤ꯫ ꯃꯥꯒꯤ ꯍꯛꯆꯥꯡꯗꯨ ꯍꯥꯟꯅꯗꯒꯤ ꯍꯦꯟꯅ ꯌꯥꯝꯅ ꯈꯦꯠꯅꯅ ꯎꯔꯦ꯫ ꯃꯍꯥꯛ ꯃꯁꯛ ꯃꯇꯧ ꯐꯖꯕ ꯄꯥꯈꯪ ꯑꯃ ꯑꯣꯏꯔꯦ꯫ ꯍꯉꯣꯏ ꯑꯗꯨ ꯁꯣꯝꯗꯨꯟꯒꯤ ꯃꯅꯥꯛꯇ ꯂꯥꯛꯏ, ꯑꯗꯨꯒ ꯃꯍꯥꯛꯅ ꯅꯨꯃꯤꯠꯀꯤ ꯃꯆꯥꯅꯨꯄꯤ ꯏꯇꯣꯟꯇꯣꯟꯕꯤ ꯇꯔꯦꯠꯁꯨꯕꯤ ꯑꯗꯨ ꯃꯁꯛ ꯇꯥꯛꯏ꯫ ꯂꯥꯏꯔꯦꯝꯕꯤ ꯑꯗꯨ ꯁꯣꯝꯗꯨꯟꯒꯤ ꯃꯁꯛ ꯐꯖꯕ, ꯃꯁꯥ ꯃꯎ ꯐꯕ ꯑꯗꯨꯗ ꯁꯨꯝꯍꯠꯂꯝꯃꯤ꯫ ꯅꯨꯄꯤ ꯑꯗꯨꯒꯤ ꯃꯣꯃꯣꯟ ꯅꯣꯛꯄ ꯃꯤꯅꯣꯛ ꯑꯗꯨ ꯎꯔꯨꯕꯗ ꯁꯣꯝꯗꯨꯟꯁꯨ ꯅꯨꯡꯁꯤꯕ ꯄꯣꯛꯂꯝꯃꯤ꯫ ꯃꯈꯣꯏ ꯑꯅꯤꯃꯛ ꯑꯍꯥꯟꯕ ꯎꯅꯕꯃꯛꯇꯗ ꯑꯃꯅ ꯑꯃꯕꯨ ꯅꯨꯡꯁꯤꯕ ꯐꯥꯎꯅꯔꯝꯃꯤ꯫ ꯑꯁꯨꯝꯅ ꯃꯈꯣꯏ ꯑꯅꯤ ꯂꯨꯍꯣꯡꯂꯕ ꯃꯇꯨꯡ, ꯅꯨꯃꯤꯠ ꯈꯔꯅꯤꯒꯤ ꯃꯇꯨꯡꯗ ꯍꯉꯣꯏ ꯑꯗꯨꯅ ꯃꯈꯣꯏꯕꯨ ꯀꯧꯔꯗꯨꯅ ꯑꯁꯨꯝꯅ ꯍꯥꯏꯔꯛꯂꯝꯃꯤ, "ꯑꯩꯅ ꯑꯁꯨꯛ ꯀꯨꯏꯅ ꯍꯤꯡꯂꯛꯂꯤꯕꯁꯤ ꯅꯈꯣꯏ ꯑꯅꯤꯒꯤ ꯄꯨꯟꯁꯤ ꯂꯩꯄꯨꯟ ꯑꯣꯏꯅꯅꯕꯒꯤꯗꯃꯛꯇ ꯍꯉꯣꯏꯒꯤ ꯁꯛꯇꯝ ꯂꯧꯗꯨꯅ ꯍꯤꯡꯂꯛꯄꯅꯤ꯫ ꯌꯥꯡꯃꯨ ꯂꯥꯏꯖꯝꯒꯤ ꯃꯄꯥ ꯏꯕꯨꯡꯉꯣ ꯅꯨꯃꯤꯠ ꯅꯤꯡꯊꯧ ꯑꯩꯒꯤ ꯏꯆꯥꯅꯨꯄꯥꯅꯤ꯫ ꯌꯥꯡꯃꯨ ꯂꯥꯏꯖꯝ ꯑꯩꯒꯤꯅ ꯏꯁꯨ ꯅꯨꯄꯤꯅꯤ꯫ ꯑꯔꯥꯟꯕ ꯑꯁꯣꯏꯕ ꯑꯃꯗꯒꯤ ꯁꯣꯝꯗꯨꯟ ꯇꯥꯏꯕꯪ ꯃꯤꯑꯣꯏꯕ ꯑꯣꯏꯅ ꯂꯥꯏꯔꯕ ꯏꯃꯨꯡ ꯑꯃꯗ ꯄꯣꯛꯂꯔꯕꯅꯤ꯫ ꯑꯩꯅ ꯃꯍꯥꯛꯀꯤ ꯃꯃꯥꯕꯨ ꯁꯤꯕꯒꯤ ꯃꯇꯝꯗꯒꯤ ꯆꯍꯤ 4 ꯁꯥꯡꯗꯣꯛꯍꯜꯂꯕꯅꯤ꯫ ꯃꯍꯥꯛꯀꯤ ꯃꯃꯥꯅ ꯃꯆꯥꯒꯤ ꯃꯈꯨꯗꯨꯗ ꯅꯨꯡ ꯑꯗꯨꯅ ꯊꯣꯝꯂꯝꯗ꯭ꯔꯕꯗꯤ ꯑꯩꯍꯥꯛ ꯃꯥꯂꯦꯝ ꯂꯩ ꯑꯁꯤꯗ ꯂꯥꯛꯄ ꯉꯝꯂꯝꯂꯣꯏ꯫ ꯍꯧꯖꯤꯛꯇꯤ ꯑꯩ ꯅꯤꯡꯕ ꯊꯨꯡꯂꯦ꯫ ꯑꯗꯨꯅ ꯅꯈꯣꯏꯕꯨ ꯊꯥꯗꯣꯛꯇꯨꯅ ꯆꯠꯂꯒꯅꯤ꯫ ꯅꯈꯣꯏ ꯄꯨꯟꯁꯤ ꯅꯨꯡꯁꯥꯡꯅ ꯅꯨꯡꯉꯥꯏꯅ ꯄꯥꯜꯂꯨ꯫ ꯀꯔꯤꯒꯨꯝꯕ ꯑꯋꯥ ꯑꯅꯥ ꯅꯪꯂꯛꯂꯕꯗꯤ ꯑꯩꯕꯨ ꯅꯤꯡꯁꯤꯡꯂꯛꯎꯀꯣ꯫" ꯋꯥꯍꯩ ꯑꯁꯤ ꯍꯥꯏꯕꯒ ꯂꯣꯏꯅꯅ ꯍꯉꯣꯏ ꯑꯗꯨ ꯃꯁꯛ ꯃꯇꯧ ꯐꯖꯕ ꯅꯨꯄꯥ ꯑꯃ ꯑꯣꯟꯊꯣꯔꯛꯂꯝꯃꯤ꯫ ꯑꯗꯨꯒ ꯏꯈꯪ ꯈꯪꯍꯧꯗꯅ ꯃꯥꯡꯈꯤꯔꯝꯃꯤ꯫ ꯅꯍꯥ ꯑꯣꯏꯔꯤꯕ ꯃꯇꯩ ꯃꯅꯥꯎ ꯑꯅꯤꯗꯨꯅ ꯌꯥꯝꯅ ꯉꯛꯅ ꯌꯦꯡꯂꯝꯃꯤ꯫ ꯁꯣꯝꯗꯨꯟꯅ ꯈꯜꯂꯝꯃꯤ, ꯃꯥꯂꯦꯝ ꯑꯁꯤꯕꯨ ꯁꯦꯝꯕꯤ ꯁꯥꯕꯤꯔꯤꯕ ꯃꯄꯨ ꯃꯍꯥꯛꯅ ꯄꯥꯡꯊꯣꯛꯅꯤꯡꯕ ꯊꯕꯛ ꯊꯧꯔꯝ ꯀꯌꯥꯒꯤꯗꯃꯛꯇ ꯑꯣꯟꯅꯤꯡꯕ ꯁꯛꯇꯝ ꯍꯦꯛꯇꯃꯛ ꯑꯣꯟꯕ ꯉꯝꯕꯖꯥꯠꯅꯤ꯫ ꯃꯍꯥꯛ ꯃꯤꯑꯣꯏꯕꯁꯤꯡꯒꯤ ꯂꯛꯇ ꯅꯠꯇ꯭ꯔꯒ ꯁꯥ ꯉꯥꯁꯤꯡꯒꯤ ꯃꯔꯛꯇ ꯑꯣꯏꯕ ꯌꯥꯏ꯫ ꯑꯁꯨꯝꯅ ꯂꯥꯏꯔꯕ ꯂꯨꯈ꯭ꯔꯥꯕꯤ ꯃꯆꯥ ꯁꯣꯝꯗꯨꯟ ꯅꯨꯃꯤꯠ ꯀꯧꯕ ꯂꯥꯏ ꯅꯤꯡꯊꯧꯒꯤ ꯃꯆꯥꯅꯨꯄꯤ ꯏꯇꯣꯟ ꯇꯣꯟꯕꯤ ꯇꯔꯦꯠꯁꯨꯕꯤ ꯑꯗꯨ ꯂꯧꯗꯨꯅ ꯅꯨꯡꯉꯥꯏ ꯌꯥꯏꯐꯅ ꯄꯥꯟꯈꯤꯔꯝꯃꯤ꯫ ꯃꯇꯥꯡ ꯑꯁꯤꯗ ꯐꯨꯡꯒꯥ ꯋꯥꯔꯤ ꯑꯁꯤ ꯂꯣꯏꯁꯤꯟꯖꯔꯦ꯫ ꯃꯇꯨꯡ ꯇꯥꯔꯛꯄꯗꯁꯨ ꯍꯦꯟꯅ ꯅꯨꯡꯉꯥꯏ ꯅꯨꯡꯉꯥꯏꯔꯕ ꯐꯨꯡꯒꯥ ꯋꯥꯔꯤ ꯀꯌꯥ ꯑꯃ ꯄꯨꯗꯨꯅ ꯂꯥꯛꯄ ꯉꯝꯕ ꯑꯣꯏꯖꯒꯦ꯫ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫